ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯤꯔꯦꯜ ꯈꯨꯟ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯈꯣꯏꯗꯨꯝꯗꯣ ꯋꯥꯈꯜ ꯈꯟꯅ ꯈꯟꯅ ꯃꯌꯨꯝꯂꯣꯝꯗ ꯍꯜꯂꯛꯂꯦ꯫ ꯃꯇꯝ ꯑꯗꯨ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯦ꯫ ꯈꯣꯏꯗꯨꯝꯗꯣ ꯀꯔꯤ ꯇꯧꯁꯤꯒꯦ ꯍꯥꯏꯗꯨꯅ ꯁꯨꯝ ꯈꯜꯂꯝꯕꯗꯒꯤ ꯃꯍꯥꯛꯅ ꯇꯧꯒꯦ ꯈꯜꯂꯤꯕ ꯊꯕꯛ ꯑꯗꯨꯅ ꯍꯦꯟꯅ ꯐꯔꯒꯅꯤ ꯈꯜꯂꯗꯨꯅ ꯅꯨꯃꯤꯗꯥꯡꯒꯤ ꯑꯊꯦꯡꯕ ꯉꯥꯏꯗꯨꯅ ꯂꯩꯈꯤ꯫ ꯃꯇꯝꯗꯤ ꯑꯁꯨꯝ ꯍꯧꯈꯤꯕꯅ ꯑꯍꯤꯡ ꯅꯣꯡꯌꯥꯏꯒꯤ ꯃꯇꯝ ꯌꯧꯁꯤꯜꯂꯛꯂꯦ꯫ ꯈꯣꯏꯗꯨꯝꯗꯣ ꯃꯈꯣꯏꯒꯤ ꯈꯨꯜꯒꯤ ꯇꯨꯔꯦꯜ ꯃꯄꯥꯟ ꯑꯗꯨꯗ ꯐꯔꯞ ꯐꯔꯞ ꯂꯥꯛꯂꯤ꯫ ꯃꯤꯆꯤꯛ ꯃꯤꯔꯥꯎꯈꯣꯜ ꯇꯥꯗ꯭ꯔꯕ ꯀꯅꯥꯁꯨ ꯎꯗ꯭ꯔꯕ ꯃꯇꯝ ꯑꯣꯏꯕꯅꯤꯅ ꯀꯅꯥ ꯑꯃꯠꯇꯅ ꯃꯥꯅ ꯇꯧꯔꯤꯕꯗꯣ ꯎꯗꯦ꯫ ꯃꯗꯨꯒꯤ ꯃꯇꯨꯡ ꯈꯣꯏꯗꯨꯝꯅ ꯃꯨꯔꯨꯝ ꯃꯨꯔꯨꯝ ꯂꯩꯋꯥ ꯈꯔ ꯁꯣꯜꯂꯤ꯫ ꯑꯗꯨꯗꯨꯒ ꯂꯥꯏꯖꯤ ꯏꯁꯤꯡ ꯇꯨꯔꯦꯜꯒꯤ ꯑꯗꯣ ꯃꯈꯨꯠ ꯈꯨꯖꯣꯛꯅ ꯀꯟꯈꯠꯇꯨꯅ ꯅꯣꯡꯃꯗꯣꯟꯊꯛꯇ ꯆꯥꯏꯈꯠꯈ꯭ꯔꯤ꯫ ꯑꯗꯨꯒꯤ ꯃꯇꯨꯡꯗ ꯃꯍꯥꯛꯅ ꯂꯩꯋꯥ ꯈꯔ ꯁꯣꯜꯂꯒ ꯏꯁꯤꯡ ꯑꯗꯨꯗ ꯌꯥꯊꯨꯞꯇꯨꯅ ꯂꯩꯔꯤꯕ ꯃꯍꯥꯛꯅ ꯍꯥꯟꯅꯅ ꯊꯥꯗꯈ꯭ꯔꯕ ꯂꯩꯕꯥꯛꯅ ꯁꯥꯕ ꯃꯤꯇꯝ ꯑꯅꯤ ꯑꯗꯨ ꯀꯧꯈꯠꯂꯤ꯫ ꯑꯗꯨꯒ ꯍꯥꯏꯔꯤ, "ꯑꯣꯏ, ꯍꯧꯖꯤꯛꯇꯤ ꯅꯈꯣꯏꯒꯤ ꯑꯅꯧꯕ ꯁꯤꯟꯊꯥ ꯑꯃ ꯂꯥꯛꯂꯦ꯫ ꯅꯈꯣꯏꯅ ꯑꯩꯅ ꯅꯣꯡ ꯀꯟꯅ ꯆꯨꯍꯟꯕ ꯑꯃꯗꯤ ꯑꯈꯥꯛ ꯑꯔꯥꯎꯒꯤ ꯈꯨꯗꯣꯡꯆꯥꯕ ꯂꯧꯗꯨꯅ ꯏꯁꯤꯡꯒꯤ ꯏꯃꯥꯏ ꯑꯁꯤ ꯋꯥꯡꯈꯠꯍꯟꯒꯗꯕꯅꯤ꯫ ꯑꯗꯨꯒ ꯅꯈꯣꯏꯅ ꯇꯧꯒꯗꯕ ꯑꯃꯅ ꯁꯤꯗꯒꯤꯅ ꯈꯔ ꯆꯠꯂꯒ ꯑꯩꯈꯣꯏꯒꯤ ꯈꯨꯜ ꯑꯁꯤ ꯂꯣꯏꯔꯦ ꯑꯇꯣꯞꯄ ꯈꯨꯜ ꯌꯧꯁꯤꯜꯂꯛꯂꯒꯅꯤ꯫ ꯑꯗꯨꯒ ꯃꯈꯥꯔꯣꯝ ꯃꯥꯏꯀꯩꯗꯁꯨ ꯑꯗꯨꯃꯉꯥꯏ꯫ ꯍꯥꯏꯔꯤꯕ ꯈꯨꯜ ꯇꯥꯏꯅꯕ ꯃꯐꯝ ꯑꯅꯤ ꯑꯁꯤꯗ ꯅꯈꯣꯏꯅ ꯌꯥꯝꯅ ꯆꯥꯎꯅ ꯑꯃꯥꯡ ꯑꯇꯥ ꯊꯣꯛꯍꯟꯗꯨꯅ ꯄꯜ ꯊꯤꯡꯖꯤꯟꯒꯗꯕꯅꯤ, ꯂꯩꯔꯥꯏ ꯊꯨꯒꯥꯏꯒꯗꯕꯅꯤ꯫ ꯑꯗꯨꯒ ꯃꯐꯝ ꯑꯁꯤꯗ ꯂꯩꯔꯤꯕ ꯏꯁꯤꯡ ꯄꯨꯝꯅꯃꯛꯅ ꯅꯈꯣꯏꯅ ꯂꯣꯏꯅꯃꯛ ꯊꯛꯇꯣꯛꯀꯗꯕꯅꯤ꯫ ꯃꯗꯨꯒꯤ ꯃꯇꯨꯡ ꯑꯩꯅ ꯅꯣꯡꯁꯨ ꯇꯥꯍꯜꯂꯔꯣꯏ꯫ ꯃꯗꯨꯒꯤ ꯃꯇꯨꯡꯗꯒꯤꯗꯤ ꯀꯩꯗꯧꯔꯅꯤ? ꯇꯨꯔꯦꯜꯒꯤ ꯏꯁꯤꯡ ꯄꯨꯝꯅꯃꯛ ꯈꯔ ꯈꯔ ꯀꯪꯂꯒꯗꯕꯅꯤ꯫ ꯃꯗꯨ ꯄꯨꯝꯅꯃꯛ ꯅꯈꯣꯏꯅ ꯂꯣꯏꯅꯃꯛ ꯁꯤꯟꯒꯗꯕꯅꯤꯀꯣ꯫ ꯑꯗꯨꯒ ꯋꯥꯐꯝ ꯑꯃꯅ ꯇꯨꯔꯦꯜ ꯑꯁꯤꯗ ꯏꯁꯤꯡ ꯁꯣꯛꯄ ꯑꯃꯗꯤ ꯑꯇꯩ ꯑꯇꯩ ꯊꯕꯛ ꯊꯧꯔꯝꯒꯤꯗꯃꯛꯇ ꯀꯨꯝꯂꯛꯄ ꯃꯤꯁꯤꯡꯗ ꯅꯈꯣꯏꯅ ꯀꯤꯍꯟ ꯈꯪꯍꯟꯕ ꯌꯥꯗꯦ꯫ ꯇꯤꯃꯨ ꯂꯥꯏꯃꯨ ꯁꯥꯐꯣꯡꯂꯦ ꯍꯥꯏꯕ ꯀꯔꯤꯃꯠꯇ ꯈꯪꯍꯜꯂꯣꯏꯗꯕꯅꯤꯀꯣ꯫ ꯃꯍꯧꯁꯥ ꯂꯥꯏꯔꯦꯝꯕꯤ ꯏꯃꯥꯅ ꯇꯧꯔꯛꯄ ꯈꯨꯗꯣꯜ ꯑꯃꯒꯨꯝꯅ ꯎꯍꯟꯒꯗꯕꯅꯤ꯫ ꯃꯔꯛ ꯑꯁꯤꯗ ꯅꯈꯣꯏꯅ ꯃꯤꯉꯣꯟꯗ ꯇꯤꯟ ꯌꯦꯠ ꯂꯥꯏꯌꯦꯠꯂꯕ ꯈꯣꯏꯗꯨꯝ ꯑꯩꯕꯨ ꯐꯠꯇꯦ ꯍꯥꯏꯒꯅꯨ꯫ ꯐꯔꯦ, ꯉꯁꯤꯗꯒꯤ ꯑꯩꯅ ꯅꯣꯡ ꯀꯧꯊꯗꯨꯅ ꯑꯈꯥꯛ ꯑꯔꯥꯎ ꯀꯌా ꯍꯩꯊꯔꯒꯗꯕꯅꯤ꯫ ꯐꯔꯦ, ꯑꯩꯅ ꯁꯤꯟꯅꯈꯤꯕ ꯊꯕꯛ ꯑꯗꯨ ꯂꯦꯡꯗꯅ ꯇꯧꯔꯛꯎ, ꯑꯩ ꯆꯠꯂꯦ꯫ ꯈꯣꯏꯗꯨꯝꯗꯣ ꯋꯥꯍꯩ ꯈꯔ ꯑꯁꯤ ꯍꯥꯏꯔꯝꯂꯕ ꯃꯇꯨꯡꯗ ꯃꯍꯥꯛ ꯌꯨꯝꯂꯣꯝꯗ ꯍꯜꯂꯛꯂꯦ꯫ ꯃꯍꯥꯛꯅ ꯁꯥꯕ ꯃꯨꯁꯤꯟ ꯃꯨꯕ ꯂꯩꯇꯥꯟꯅ ꯁꯥꯕ ꯃꯤꯇꯝ ꯑꯅꯤꯗꯨꯁꯨ ꯅꯣꯛꯈꯤꯗꯨꯅ ꯏꯔꯣꯟꯅꯨꯡꯗ ꯆꯣꯡꯊꯈ꯭ꯔꯤ꯫ ꯈꯣꯏꯗꯨꯝꯗꯣ ꯃꯌꯨꯝ ꯍꯦꯛ ꯌꯧꯕꯒ ꯃꯨꯔꯨꯝ ꯃꯨꯔꯨꯝ ꯂꯩꯋꯥ ꯈꯔ ꯁꯣꯟꯗꯨꯅ ꯏꯃꯨꯡꯗ ꯇꯨꯃꯤꯟ ꯆꯪꯈꯤ꯫ ꯉꯥꯏꯍꯥꯛꯀꯤ ꯃꯇꯨꯡꯗꯗꯤ ꯑꯇꯤꯌꯥ ꯄꯨꯝꯕ ꯅꯣꯡꯅ ꯄꯨꯝꯃꯝ ꯃꯝꯁꯤꯜꯂꯛꯂꯤ꯫ ꯑꯗꯨꯒ ꯒꯨꯔꯨꯡ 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 ꯉꯪꯂꯤ꯫ ꯃꯗꯨꯗ ꯅꯠꯇꯅ ꯅꯣꯡꯁꯨ ꯍꯩꯊꯔꯛꯂꯤ꯫ ꯅꯣꯡ ꯍꯩꯊꯔꯛꯄꯗ ꯅꯠꯇꯅ ꯑꯈꯥꯛ ꯑꯔꯥꯎ ꯕꯔꯖ ꯏꯁꯤꯡ ꯍꯩꯊꯔꯛꯄꯒꯨꯝ ꯂꯩꯀꯥꯏ ꯈꯨꯜ ꯑꯗꯨꯗ ꯂꯦꯞꯄ ꯂꯩꯇꯅ ꯑꯗꯨꯃꯛ ꯉꯪꯗꯨꯅ ꯈꯥꯛꯇꯨꯅ ꯂꯩꯔꯤ꯫ ꯇꯧꯔꯤꯕ ꯃꯑꯣꯡ ꯑꯁꯤꯗ ꯃꯤ ꯃꯈꯩꯗꯤ ꯃꯤꯄꯥꯏ ꯊꯕꯥꯏꯅꯔꯤ, ꯃꯅꯥꯀꯣꯡ ꯃꯦꯟꯗꯨꯅ ꯈꯥꯡꯂꯤꯕꯅꯤ꯫ ꯑꯗꯨꯝꯅ ꯇꯧꯔꯛꯄ ꯑꯗꯨꯗ ꯁꯣꯝꯗꯅ ꯃꯪꯂꯦꯝꯖꯥꯎꯗꯣ "ꯀꯔꯤꯅꯣꯅꯦꯍꯦ, ꯑꯁꯨꯛ ꯇꯝꯊꯤꯕ ꯁꯛꯇꯝ ꯃꯑꯣꯡ ꯑꯁꯤꯗꯤ ꯏꯃꯥꯅ ꯄꯣꯛꯄꯗꯒꯤꯐꯥꯎ ꯊꯦꯡꯅꯔꯛꯇ꯭ꯔꯤ꯫ ꯑꯁꯨꯛ ꯇꯝꯊꯤꯕ ꯃꯍꯧꯁꯥ ꯂꯥꯏꯔꯦꯝꯕꯤꯒꯤ ꯁꯛꯇꯝ ꯑꯁꯤꯗꯤ ꯎꯠꯐꯝ ꯊꯣꯛꯇꯕꯅꯤꯁꯦ"꯫ ꯋꯥꯈꯜꯗ ꯈꯟꯖꯕꯒꯤ ꯋꯥꯅꯤ, ꯃꯍꯥꯛꯁꯨ ꯂꯥꯏꯅ ꯑꯗꯨꯃꯛ ꯈꯟꯗꯣꯛꯂꯨꯔꯤꯕꯅꯤ꯫ ꯃꯇꯧ ꯑꯁꯨꯝꯅ ꯃꯪꯂꯦꯝꯖꯥꯎ ꯇꯨꯃꯤꯟꯅ ꯑꯗꯨꯃꯛ ꯂꯩꯔꯝꯕꯗꯒꯤ ꯑꯈꯥꯛ ꯑꯔꯥꯎꯁꯤꯡ ꯑꯗꯨꯒꯤ ꯃꯔꯛꯇ ꯃꯤꯑꯣꯏꯁꯤꯡꯅ ꯂꯥꯎꯅ ꯈꯣꯡꯅꯕꯒꯤ ꯈꯣꯟꯖꯦꯜꯁꯤꯡ ꯇꯥꯔꯛꯂꯤ꯫ ꯑꯗꯨꯝꯅ ꯂꯥꯎꯅ ꯈꯣꯡꯅꯕꯒꯤ ꯈꯣꯟꯖꯦꯜ ꯇꯥꯔꯛꯄꯗꯨꯗ ꯃꯪꯂꯦꯝꯖꯥꯎꯁꯨ ꯇꯨꯝꯂꯝꯕꯗꯒꯤ ꯊꯣꯔꯛꯂꯤ꯫ ꯃꯍꯥꯛꯅ ꯃꯄꯥꯜ ꯊꯣꯛꯂꯛꯄꯗꯗꯤ ꯑꯇꯠ ꯑꯈꯝ ꯂꯩꯇꯅ ꯅꯣꯡꯊꯥꯡ ꯀꯨꯞꯂꯤꯕ ꯑꯃꯗꯤ ꯃꯐꯝ ꯖꯒꯥ ꯑꯃꯗ ꯍꯟꯖꯤꯟ ꯍꯟꯖꯤꯟ ꯕ꯭ꯔꯖ ꯇꯥꯁꯤꯜꯂꯤꯕꯗꯣ ꯃꯍꯥꯛꯅ ꯎꯔꯤ꯫ ꯃꯗꯨ ꯎꯕꯗ ꯃꯪꯂꯦꯝꯖꯥꯎ ꯃꯁꯤꯗꯤ ꯀꯔꯤꯒꯨꯝꯕ ꯑꯃ ꯃꯥꯜꯂꯤ, ꯀꯅꯥꯒꯨꯝꯕ ꯑꯃꯒꯤ ꯈꯨꯖꯤꯜ ꯊꯧꯔꯥꯡ ꯃꯥꯜꯂꯤ, ꯃꯁꯤꯕꯨ ꯑꯩꯅ ꯇꯨꯃꯤꯟꯅ ꯂꯩꯊꯣꯛꯄ ꯆꯨꯝꯂꯣꯏ ꯈꯜꯂꯗꯨꯅ ꯃꯪꯂꯦꯝꯖꯥꯎ ꯀꯔꯤꯒꯨꯝꯕ ꯈꯔ ꯊꯧꯔꯥꯡ ꯇꯧꯔꯛꯂꯤ꯫ ꯃꯇꯧ ꯑꯁꯨꯝꯅ ꯃꯍꯥꯛꯅ ꯃꯈꯣꯏ ꯌꯨꯝꯒꯤ ꯃꯥꯡꯒꯣꯜꯒꯤ ꯎꯈꯣꯛꯇꯤꯟ ꯑꯗꯨꯗ ꯇꯨꯃꯤꯟꯅ ꯐꯝꯊꯔꯤ꯫ ꯑꯗꯨꯗꯨꯒ ꯃꯨꯔꯨꯝ ꯃꯨꯔꯨꯝ ꯂꯩꯋꯥ ꯈꯔ ꯁꯣꯜꯂꯤ꯫ ꯇꯥꯔꯛꯂꯤꯕ ꯅꯣꯡꯒꯤ ꯏꯁꯤꯡ ꯑꯗꯣ ꯃꯍꯥꯛꯅ ꯇꯞꯅ ꯃꯈꯨꯠꯅ ꯈꯨꯖꯣꯛꯈꯔ ꯌꯥꯁꯤꯜꯂꯤ꯫ ꯑꯗꯨꯗꯨꯒ ꯃꯍꯥꯛꯀꯤ ꯃꯆꯤꯟꯅ ꯇꯞꯅ ꯎꯝꯗꯨꯅ ꯌꯦꯡꯉꯤ꯫ ꯃꯗꯨꯒꯤ ꯃꯇꯨꯡꯗ ꯃꯍꯥꯛꯅ ꯂꯩꯋꯥ ꯈꯔ ꯁꯣꯜꯂꯅ ꯏꯁꯤꯡ ꯑꯗꯣ ꯂꯩꯃꯥꯏꯗ ꯑꯃꯨꯛ ꯍꯩꯗꯣꯛꯂꯒ ꯇꯞꯅ ꯋꯥꯏ ꯑꯃꯨꯛ ꯇꯩꯔꯤ꯫ ꯑꯗꯨꯅ ꯋꯥꯏ ꯇꯩꯔꯨꯕꯗ ꯏꯁꯤꯡ ꯑꯗꯣ ꯖꯔ ꯖꯔ ꯃꯨꯁꯤꯜꯂꯛꯂꯤ꯫ ꯑꯗꯨꯒ ꯈꯪꯍꯧꯗꯅ ꯃꯐꯝ ꯑꯗꯣ ꯂꯩꯀ꯭ꯔꯛ ꯆꯠꯄ ꯃꯈꯩ ꯀꯪꯈ꯭ꯔꯤ꯫ ꯃꯇꯝ ꯑꯗꯨꯗ
Manglem zauna oh tarukliba nong asidi kanagumba amana thawai tawhanbani dana adugi sumathakta laiji sing asina hek taruba sokluba jaga khudimak krak krak kangadori afaba nonga te taklibasi kusem gi oiba laijin gi oiba mahai gi oiba dugumlaba nongni kanana makti tarukliba makoina chingribasi sodana makki oiragani khoidumna tawhanba sodana makki mal mana matam khara mangluribadu asigumlaba phattaba mahi asi tamnunaba mangwa sodana makki oiramlagani fai amabu oire ai magi manakta chatlaga kali tawribagi haido yengthokludaba yadi manglem jawdo adumna wakhal khallaga mangoldagi sumangda kumthagi hek tawbaga akhak arau singgi makhol sing amati tawliba saktam maduda mahaksu tho hek chathokpado kiri maramaduna hayeng nongalaga wona chatlagi khaladuna mahaksu imungda hanjinduna leikhri ahing aduma nong akhak arau singna pungnin nille nong ampung tarakpa adawai nong taramba sulepkhri akhak arau tawba sulepkhri ngarang ahing dagi sungtum tumdraba mayam do tumin mapanda tufak tufai channa kiruk mahai thoknaraki yamna ngagliba amadi ngarang adu kanna khakpaga lawbaga haithakhiba nong mayam do sumang thelongda marik ba phawba chutlamdre khrak khang kangduna leiramle madu ubada imungda leiruba singadudi kariro tawriba sidi haiduna punga ngaknari madugi matung mayam sing aduna karino haiduna langnari ngai angakpa pawa matari khungi khunjilda khundainaba singna angakpa pawa do tamraklibani madudi zawraba makhoigi mamangda cheliba turel ase khungi khundaina pham anida akanba nongthang kaya kupsanba amadi brajja kaya tasanbaduna leirai punamak ningkhairi aduga ningkhairiba leirai aduna turel phunjalle haiba paw tari mayam sumadubu karino haiduna yengba laknari makhoina lakpa matamdadi troban anido ningkhairaga turel lomda loinama hajalle adugi sumathakta yama thajataba mawongda leimaitaki leishau kabagi mawongda leiba kaya kakhalatuna panthinglibaduda saruk yasaliribado makhoina su ure aduk chawkhraba aduk lukhraba turel amabu ahingamada pulap thingjallamba adusu khaga wangagi khundaina pham anida tawribasida mayam punga ngaklabani madugi matung manglem jaw amadi mahaki khullekai lariba amaiba sing mathang laktuna yengsalari matamaruda amaiba sing aduna manglem jawda oja kariro tawribasibo asikumlaba thabak asidi mahusa lairimbi imana tawgudaba natti kanagumba amagi hai singlaba kallaba mahina tawhanba sodina oiramgani masibo aikoi busum tumina lethoklagadra manglem jawna tuminna lairiba sikaduta wanga kanu tumina layu madugi wafam ado swaida yaya labo yaba natti haiduna tumina meli mayam puna makto mathang hannaba su yauri hawrika laknaba su yauri matamaduda manglem jawna mahaka loinarakpa lekai adugi amaiba kharaga hankhri amaiba singaduna lambida chana kanasu lektre kanasu udre hairaba matamaduda oja kari tawsige haidun hanglakpada manglem jawna tawriba tholiba khudimak asi lekai khullasida lutlaga leiba mahai yamna haiba amaiba amardi tawhanbani haibase ai chapchan khang adubu aina ngaklibadi mahangna asigumlaba khwaidagi hena sathiba khoyum laimakna phawba ngambada waraga thaba asigumlaba saktam thabak asibu karigidamakta mahangna tawribano mahakki apambasina karino haibasini mahangna khaga wanga thingjillaga mayai da leiriba turela sida leiriba lemlei nga singasi phaning bagira natragana khaga wanga si kaunangna ningdabadagi thabaga si tawribra haibado karimata khangre yamna ngliba amana adu kanna takraba nong ising mari amma phawba leimai taramdaba sin masina takpati ngarang adu kanna takriba nongdo ikoi ge nakongda mahai tawduna mitrang tawduna tahanbani haibasimadi sumle adumaina mayam jingase kihan khanghanduna leiringai asuk wangkhraba asuk lukraba turel singasipu phunjinduna pali thonjallambani khaga wanga se pal khadillamlibani madupunamak khangdanaba udanaba haiduna taromlibani khakpa lawgo mayamado adubu kanana karigidamaka tawhallibano haibadu madi khangdri nakoina chingnabaga gari leibro wafam maduda amaiba singaduna oja
ꯆꯤꯡꯅꯕ ꯈꯔ ꯂꯩꯖꯩ ꯈꯣꯏꯗꯨꯝꯁꯤ ꯑꯩꯗꯤ ꯌꯥꯝꯅ ꯆꯤꯡꯅꯩ ꯉꯍꯥ ꯅꯣꯡꯃꯁꯨ ꯃꯍꯥꯛꯁꯤ ꯇꯨꯔꯦꯜ ꯈꯣꯡꯅꯨꯡꯂꯣꯝꯗꯒꯤ ꯇꯨꯃꯤꯟꯅ ꯃꯥꯁꯦ ꯀꯥꯔꯛꯈꯤꯕꯅꯤ ꯑꯗꯨꯁꯨ ꯑꯍꯤꯡ ꯅꯣꯡꯌꯥꯏꯗ ꯅꯨꯃꯤꯠꯇꯨ ꯑꯩ ꯏꯁꯥ ꯁꯦꯡꯗꯣꯛꯀꯦ ꯍꯥꯏꯗꯨꯅ ꯇꯨꯔꯦꯜ ꯂꯩꯔꯥꯏꯗ ꯆꯠꯂꯨꯔꯒ ꯀꯥꯈꯠꯂꯛꯄꯗ ꯊꯦꯡꯅꯈꯤꯕꯅꯤ ꯑꯁꯨꯝꯅ ꯑꯃꯥꯏꯕ ꯑꯗꯨꯅ ꯍꯥꯏꯔꯛꯂꯤꯕꯁꯤ ꯑꯇꯩ ꯅꯠꯇꯦ ꯈꯣꯏꯗꯨꯝꯅ ꯅꯣꯡꯃ ꯇꯨꯔꯦꯟꯗ ꯀꯔꯤꯒꯨꯝꯕ ꯈꯔ ꯇꯧꯔꯨꯔꯒ ꯀꯥꯔꯛꯄꯗ ꯃꯍꯥꯛꯀꯤ ꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯈꯤꯕ ꯑꯗꯨ ꯍꯧꯖꯤꯛ ꯋꯥꯔꯤ ꯇꯝꯂꯤꯕ ꯑꯃꯥꯏꯕ ꯑꯁꯤꯅ ꯂꯨꯅ ꯌꯦꯡꯍꯧꯔꯤꯕꯅꯤ ꯃꯗꯨꯒꯤ ꯃꯇꯨꯡ ꯈꯣꯏꯗꯨꯝꯁꯨ ꯑꯗꯨꯃꯛ ꯆꯪꯈ꯭ꯔꯦ ꯑꯗꯨꯒ ꯑꯃꯥꯏꯕ ꯑꯗꯨꯁꯨ ꯃꯌꯨꯝꯂꯣꯝꯗ ꯍꯜꯂꯛꯈꯤꯕꯅꯤ ꯋꯥꯐꯝ ꯑꯗꯨꯅꯤ ꯉꯁꯤ ꯃꯪꯂꯦꯝꯖꯥꯎꯒ ꯇꯝꯂꯤꯕꯁꯤ ꯋꯥꯐꯝ ꯑꯗꯨ ꯇꯥꯕꯗ ꯑꯇꯩ ꯑꯃꯥꯏꯕꯁꯤꯡꯅꯁꯨ ꯆꯨꯝꯃꯤ ꯆꯨꯝꯃꯤ ꯑꯩꯁꯨ ꯈꯣꯏꯗꯨꯝꯁꯦ ꯆꯤꯡꯅꯅ ꯂꯩꯔꯝꯂꯤꯕꯅꯤ ꯃꯍꯥꯛꯅ ꯆꯍꯤ ꯈꯔ ꯃꯥꯡꯉꯨꯔꯕ ꯃꯇꯨꯡꯗ ꯑꯃꯨꯛ ꯍꯜꯂꯛꯂꯤ ꯃꯍꯥꯛꯅ ꯍꯦꯛ ꯍꯜꯂꯛꯄꯗꯒꯤꯅꯤ ꯈꯨꯜ ꯂꯩꯀꯥꯏ ꯑꯁꯤꯗ ꯇꯧꯔꯛꯂꯤꯕ ꯃꯌꯥꯝ ꯑꯁꯤ ꯃꯔꯝ ꯑꯗꯨꯅ ꯃꯍꯥꯛꯅ ꯇꯧꯔꯤꯕꯁꯤꯡ ꯑꯁꯤ ꯂꯣꯟꯅ ꯑꯃꯨꯛꯇꯪ ꯌꯦꯡꯊꯣꯛꯂꯒ ꯅꯠꯇ꯭ꯔꯒꯅ ꯑꯩꯈꯣꯏꯒꯤ ꯃꯍꯩꯁꯤꯡ ꯑꯁꯤ ꯁꯤꯖꯤꯟꯅꯔꯒ ꯑꯃꯨꯛꯇꯪ ꯌꯦꯡꯊꯣꯛꯇꯕ ꯇꯥꯔꯒꯗꯤ ꯃꯥꯅ ꯇꯧꯔꯤꯕꯁꯦ ꯀꯅꯥꯝꯇ ꯊꯤꯡꯕ ꯉꯝꯂꯔꯣꯏ ꯃꯥꯒꯤ ꯃꯁꯥꯗ ꯀꯜꯂꯕ ꯀꯔꯤꯒꯨꯝꯕ ꯑꯃꯗꯤ ꯌꯥꯎꯔꯤ ꯋꯥꯐꯝ ꯑꯗꯨꯗ ꯃꯪꯂꯦꯝꯖꯥꯎꯅ ꯉꯥꯏꯈꯣ ꯇꯍꯥꯀꯤꯒꯨꯝꯁꯤ ꯃꯥꯅ ꯄꯥꯝꯂꯤꯕꯁꯤ ꯀꯔꯤꯅꯣ ꯍꯥꯏꯕꯗꯣ ꯑꯩꯈꯣꯏ ꯑꯃꯨꯛꯇꯪ ꯊꯤꯗꯣꯛꯈꯤꯁꯤ ꯃꯍꯥꯛꯅ ꯂꯩꯀꯥꯏ ꯈꯨꯜ ꯑꯁꯤꯕꯨ ꯋꯥꯍꯟꯕ ꯄꯥꯝꯂꯤꯕ꯭ꯔꯥ ꯅꯠꯇ꯭ꯔꯒꯅ ꯃꯍꯥꯛꯀꯤ ꯃꯍꯩꯁꯤꯡ ꯑꯁꯤꯕꯨ ꯃꯌꯥꯝꯗ ꯈꯪꯍꯟꯕ ꯑꯃꯗꯤ ꯅꯠꯇ꯭ꯔꯒꯅ ꯃꯍꯥꯛꯀꯤ ꯃꯍꯩꯁꯤꯡ ꯑꯁꯤ ꯃꯌꯥꯝꯗ ꯀꯤꯍꯟ ꯈꯪꯍꯜꯂꯒ ꯅꯨꯡꯉꯥꯏꯖꯔꯤꯕ꯭ꯔꯥ ꯍꯥꯏꯕꯗꯣ ꯑꯃꯨꯛꯇꯪ ꯌꯦꯡꯊꯣꯛꯁꯤ ꯃꯃꯥꯡꯗꯁꯨ ꯃꯍꯥꯛꯅ ꯂꯥꯏꯆꯠ ꯇꯤꯟꯆꯠ ꯀꯌꯥ ꯄꯨꯊꯣꯛꯂꯕ ꯃꯇꯨꯡꯗ ꯂꯥꯏ ꯈꯨꯔꯨꯝꯕꯒꯤ ꯃꯤꯡꯗ ꯄꯩꯁా ꯃꯌꯥꯝ ꯑꯃ ꯇꯥꯟꯈ꯭ꯔꯕꯅꯤ ꯃꯗꯨ ꯑꯩꯗꯤ ꯂꯥꯏꯒꯤ ꯇꯤꯟꯒꯤ ꯑꯣꯏꯕ ꯂꯩꯅꯥ ꯂꯩꯆꯠꯂꯥ ꯍꯥꯏꯗꯨꯅ ꯈꯜꯂꯨꯕꯅꯤ ꯃꯗꯨ ꯈꯣꯏꯗꯨꯝꯅ ꯇꯧꯕ ꯂꯤꯂꯥ ꯁꯣꯏꯗꯅ ꯑꯣꯏꯒꯅꯤ ꯐꯔꯦ ꯑꯃꯕꯨ ꯑꯣꯏꯔꯦ ꯑꯩꯈꯣꯏ ꯈꯣꯏꯗꯨꯝꯕꯨ ꯀꯨꯞꯁꯦꯟ ꯁꯦꯟꯅꯗꯕ ꯌꯥꯔꯔꯣꯏ ꯑꯗꯨꯒ ꯃꯍꯥꯛꯅ ꯇꯧꯔꯤꯕ ꯊꯕꯛ ꯑꯁꯤ ꯀꯔꯤ ꯃꯔꯝꯒꯤꯅꯣ ꯍꯥꯏꯕꯗꯨꯃꯁꯨ ꯊꯤꯗꯣꯛꯇꯕ ꯌꯥꯔꯔꯣꯏ ꯑꯗꯨꯅ ꯅꯈꯣꯏꯅꯁꯨ ꯈꯣꯏꯗꯨꯝꯒꯤ ꯃꯔꯝꯗ ꯊꯤꯒꯠꯄ ꯍꯧꯔꯣ ꯊꯕꯛ ꯑꯁꯦ ꯉꯜꯂꯤꯉꯩꯗ ꯅꯝꯁꯤꯜꯍꯧꯗꯕ ꯇꯥꯔꯒꯗꯤ ꯅꯈꯣꯏ ꯑꯩꯈꯣꯏꯗꯁꯨ ꯑꯋꯥꯕ ꯇꯥꯔꯛꯀꯗꯧꯔꯤꯕꯅꯤ ꯐꯔꯦ ꯅꯈꯣꯏꯁꯨ ꯅꯌꯨꯝꯗ ꯍꯟꯅꯔꯣ ꯅꯨꯃꯤꯗꯥꯡꯗꯣ ꯉꯥꯏꯍꯥꯛ ꯄꯨꯟꯁꯤ ꯑꯗꯨꯝꯅ ꯍꯥꯏꯅꯔꯕ ꯃꯇꯨꯡ ꯃꯌꯥꯝꯗꯨꯁꯨ ꯃꯥꯒꯤ ꯃꯌꯨꯝꯗ ꯂꯣꯏꯅꯃꯛ ꯍꯟꯅꯈ꯭ꯔꯦ ꯃꯪꯂꯦꯝꯖꯥꯎꯁꯨ ꯃꯌꯨꯝꯂꯣꯝꯗ ꯍꯜꯂꯛꯂꯤ ꯃꯍꯥꯛꯅ ꯃꯌꯨꯝꯂꯣꯝꯗ ꯍꯜꯂꯛꯄꯗ ꯈꯨꯜꯒꯤ ꯈꯨꯟꯖꯥ ꯃꯌꯥꯝ ꯑꯃ ꯂꯧꯕꯨꯛꯂꯣꯝꯗꯒꯤ ꯋꯥꯔꯤ ꯋꯥꯇꯥꯏ ꯁꯥꯗꯨꯅ ꯀꯥꯔꯛꯄꯗꯨ ꯎꯕꯗ ꯃꯪꯂꯦꯝꯖꯥꯎꯅ ꯀꯔꯤꯅꯣꯅꯦ ꯑꯁꯨꯛ ꯉꯟꯅ ꯀꯥꯔꯛꯂꯤꯕꯁꯤꯅ ꯀꯩꯗꯧꯔꯕꯖꯥꯠꯅꯣ ꯑꯗꯨꯝꯅ ꯍꯥꯏꯔꯒ ꯃꯍꯥꯛꯅ ꯂꯧꯕꯨꯛꯂꯣꯝꯗꯒꯤ ꯀꯥꯔꯛꯂꯤꯕꯁꯤꯡ ꯑꯗꯨꯗ ꯀꯔꯤ ꯀꯝꯗꯧꯔꯕꯒꯦ ꯍꯥꯏꯗꯨꯅ ꯍꯪꯂꯨꯔꯤ ꯃꯇꯝ ꯑꯗꯨꯗ ꯂꯧꯕꯨꯛꯇꯒꯤ ꯀꯥꯔꯛꯂꯤꯕꯁꯤꯡ ꯑꯗꯨꯅ ꯑꯣꯖꯥ ꯃꯥꯏꯕ ꯑꯩꯈꯣꯏ ꯒ꯭ꯌꯥꯟ ꯉꯥꯎꯖꯈ꯭ꯔꯦ ꯀꯃꯥꯏꯅ ꯇꯧꯔꯤꯅꯣ ꯈꯪꯗꯦ ꯑꯩꯈꯣꯏꯒꯤ ꯂꯧꯕꯨꯛ ꯑꯗꯨꯗ ꯉꯔꯥꯡ ꯈꯣꯏꯗꯣꯛꯂꯝꯂꯕ ꯑꯃꯗꯤ ꯈꯣꯏꯗꯣꯛꯅꯕꯒꯤ ꯂꯧꯔꯤꯌꯥ ꯌꯥꯜꯂꯝꯂꯕ ꯂꯧꯄꯥꯛꯁꯤꯡ ꯑꯗꯨ ꯅꯥꯄꯤꯅ ꯁꯣꯡꯖꯤꯜꯍꯧꯔꯦ ꯃꯗꯨꯗ ꯅꯠꯇꯅ ꯂꯩꯃꯥꯏꯁꯤꯡ ꯑꯗꯨ ꯑꯩꯈꯣꯏꯅ ꯌꯥꯟꯈꯥꯏꯒꯦ ꯊꯨꯒꯥꯏꯒꯦ ꯍꯥꯏꯗꯨꯅ ꯇꯧꯕꯗ ꯌꯣꯄꯥꯛꯀ ꯆꯪꯈꯤꯗ꯭ꯔꯦ ꯀꯥꯛ ꯍꯥꯏꯗꯨꯅ ꯍꯟꯗꯣꯛꯂꯤꯕ ꯀꯪꯕ ꯍꯦꯟꯃꯟꯗꯅ ꯅꯨꯡ ꯑꯣꯜꯂꯕ꯭ꯔꯥ ꯈꯪꯗꯦ ꯑꯩꯈꯣꯏꯁꯨ ꯎꯄꯥꯏ ꯂꯩꯇꯗꯅ ꯀꯥꯔꯛꯂꯤꯕꯅꯤ ꯀꯔꯤꯅꯣ ꯏꯟꯖꯤꯟ ꯁꯤꯖꯤꯟꯅꯒꯗ꯭ꯔꯥ ꯃꯦꯆꯤꯟ ꯁꯤꯖꯤꯟꯅꯒꯗ꯭ꯔꯥ ꯈꯪꯗ꯭ꯔꯦ ꯑꯗꯣꯝꯅ ꯍꯥꯏꯔꯛꯄꯗꯨꯗ ꯃꯪꯂꯦꯝꯖꯥꯎꯅ ꯀꯔꯤꯅꯣꯅꯦ ꯍꯥꯏꯔꯤꯕꯁꯤꯕꯣ ꯅꯈꯣꯏꯅ ꯉꯔꯥꯡ ꯅꯍꯥꯟꯗ ꯈꯣꯒꯥꯏꯔꯝꯂꯕ ꯃꯐꯝ ꯑꯗꯨꯕꯨ ꯀꯝꯗꯧꯅ ꯀꯟꯒꯗꯧꯔꯤꯕꯅꯣ ꯂꯥꯛꯑꯣ ꯑꯩ ꯑꯃꯨꯛꯇ ꯌꯦꯡꯒꯦ ꯃꯪꯂꯦꯝꯖꯥꯎ ꯌꯧꯔꯛꯄꯗꯨꯗ ꯃꯌꯥꯝꯁꯨ ꯑꯃꯨꯛ ꯍꯟꯅ ꯂꯧꯕꯨꯛꯂꯣꯝꯗ ꯂꯥꯛꯂꯤ ꯃꯈꯣꯏꯅ ꯂꯧꯕꯨꯛ ꯍꯦꯛ ꯌꯧꯔꯛꯄꯒ ꯃꯪꯂꯦꯝꯖꯥꯎ ꯁꯠ ꯄꯥꯛꯊꯗꯨꯅ ꯂꯩꯃꯥꯏ ꯑꯗꯨꯗ ꯌꯣꯄꯥꯛꯅ ꯇꯛ ꯊꯦꯡꯉꯤ ꯑꯗꯨꯒ ꯌꯣꯄꯥꯛ ꯑꯗꯨꯗ ꯂꯩꯋꯥ ꯈꯔ ꯁꯣꯜꯂꯒ ꯂꯩꯃꯥꯏ ꯑꯗꯨꯗ ꯌꯥꯟꯕꯗꯗꯤ ꯕꯨꯠ ꯆꯪꯂꯤ ꯃꯗꯨ ꯎꯕꯗ ꯃꯌꯥꯝꯗꯣ ꯄꯨꯡꯉꯛ ꯉꯛꯅꯩ ꯃꯁꯤꯗꯒꯤꯗꯤ ꯃꯪꯂꯦꯝꯖꯥꯎꯒꯤ ꯃꯅꯥꯛꯇ ꯑꯣꯖꯥ ꯃꯥꯏꯕ ꯌꯣꯄꯥꯛꯁꯤꯗ ꯑꯩꯒꯤꯁꯨ ꯂꯩꯋꯥꯠꯇꯨꯗ ꯑꯃꯨꯛꯇ ꯁꯣꯟꯕꯤꯌꯨ ꯍꯥꯏꯗꯨꯅ ꯃꯍꯩ ꯂꯣꯏꯅꯃꯛ ꯄꯤꯁꯟꯅꯔꯛꯂꯤ ꯃꯇꯝ ꯑꯗꯨꯗ ꯃꯪꯂꯦꯝꯖꯥꯎꯅ ꯉꯥꯏꯈꯣ ꯑꯃꯨꯛꯇ ꯉꯥꯏꯈꯣ ꯂꯧꯕꯨꯛ ꯑꯁꯤꯗ ꯀꯔꯤꯒꯨꯝꯕ ꯃꯍꯩ ꯃꯔꯣꯡ ꯑꯃꯠꯇ ꯊꯥꯕ ꯌꯥꯗꯅꯕ ꯀꯔꯤꯒꯨꯝꯕ ꯑꯃꯗꯤ ꯇꯧꯔꯦ ꯑꯗꯨꯕꯨ ꯃꯁꯤ ꯊꯣꯏꯅ ꯍꯦꯟꯅ ꯈꯜꯂꯨꯒꯅꯨ ꯑꯩꯅ ꯌꯣꯄꯥꯛꯇ ꯂꯩꯋꯥ ꯁꯣꯟꯗ꯭ꯔꯕꯁꯨ ꯍꯣꯔꯦꯟ ꯅꯨꯃꯤꯗꯥꯡ ꯋꯥꯏꯔꯝꯗꯣ ꯂꯧꯄꯥꯛ ꯑꯁꯤꯗ ꯀꯟꯁꯜꯂꯤꯕ ꯂꯩꯕꯥꯛꯁꯤꯡ ꯑꯁꯤꯕꯨ ꯊꯣꯠꯇꯣꯛꯅꯕ ꯑꯩꯅ ꯁꯣꯏꯗꯅꯃꯛꯀꯤ ꯂꯥꯏ ꯈꯨꯔꯨꯝꯂꯒꯅꯤꯀꯣ ꯑꯗꯨꯒꯤꯁꯨ ꯃꯊꯛꯇ ꯑꯩꯅꯅꯦ ꯂꯩꯀꯥꯏ ꯈꯨꯜ ꯑꯁꯤꯗ ꯇꯧꯔꯤꯕꯁꯤ ꯀꯔꯤꯅꯣ ꯍꯥꯏꯕꯗꯨ ꯈꯪꯗꯣꯛꯅꯅꯕꯒꯤꯗꯃꯛꯇ ꯂꯩꯋꯥ ꯇꯤꯜꯋꯥ ꯀꯌా ꯇꯧꯗꯨꯅꯁꯨ ꯈꯪꯗꯣꯛꯅꯕ ꯍꯣꯠꯅꯔꯛꯀꯗꯕꯅꯤ ꯍꯧꯖꯤꯛꯀꯤꯗꯤ ꯅꯈꯣꯏ ꯅꯌꯨꯝꯗ ꯍꯜꯂꯣ ꯀꯔꯤꯝꯇ ꯀꯥꯟꯅꯕ ꯐꯪꯂꯔꯣꯏ ꯑꯗꯨꯒ ꯅꯨꯃꯤꯗꯥꯡ ꯋꯥꯏꯔꯝꯗꯣ ꯅꯈꯣꯏ ꯂꯣꯏꯅꯃꯛ ꯑꯩꯒꯤ ꯌꯨꯝꯗ ꯂꯥꯛꯄ ꯀꯥꯎꯒꯅꯨꯀꯣ ꯑꯁꯨꯝꯅ ꯃꯈꯣꯏ ꯃꯌꯥꯝꯗꯣ ꯃꯪꯂꯦꯝꯖꯥꯎꯒ ꯋꯥꯔꯤ ꯋꯥꯇꯥꯏ ꯁꯥꯟꯅꯔꯕ ꯃꯇꯨꯡꯗ ꯌꯨꯝꯂꯣꯝꯗ ꯄꯨꯟꯅ ꯀꯥꯃꯤꯟꯅꯔꯛꯂꯤ ꯃꯪꯂꯦꯝꯖꯥꯎꯅ ꯑꯗꯨꯝꯅ
ꯈꯨꯜꯒꯤ ꯂꯧ ꯎꯕ ꯃꯌꯥꯝꯁꯤꯡ ꯑꯗꯨꯒ ꯂꯣꯏꯅꯅ ꯂꯧꯄꯥꯛꯇ ꯀꯨꯝꯗꯨꯅ ꯀꯔꯤꯒꯨꯝꯕ ꯈꯔ ꯌꯦꯡꯈ꯭ꯔꯦ ꯍꯥꯏꯕꯁꯤ ꯈꯣꯏꯗꯨꯝꯅꯁꯨ ꯈꯪꯈ꯭ꯔꯦ ꯃꯔꯝ ꯑꯗꯨꯅ ꯀꯔꯤ ꯇꯧꯔꯤꯕ ꯖꯥꯠꯅꯣ ꯍꯥꯏꯕꯗꯨꯃꯗꯤ ꯈꯣꯏꯗꯨꯝꯁꯨ ꯌꯥꯝꯅ ꯈꯪꯅꯤꯡꯈꯤ ꯑꯗꯨꯅ ꯃꯍꯥꯛꯁꯨ ꯅꯨꯃꯤꯗꯥꯡ ꯋꯥꯏꯔꯝ ꯂꯥꯏ ꯈꯨꯔꯨꯝꯒꯅꯤ ꯍꯥꯏꯕꯁꯤ ꯈꯪꯕꯅꯤꯅ ꯀꯔꯤ ꯂꯥꯏ ꯈꯨꯔꯨꯝꯒꯗꯧꯔꯤꯕꯅꯣ ꯀꯩꯗꯧꯒꯗꯧꯔꯤꯕꯅꯣ ꯀꯔꯝꯕ ꯃꯑꯣꯡꯗ ꯈꯨꯔꯨꯝꯒꯗꯧꯔꯤꯕꯅꯣ ꯍꯥꯏꯕꯗꯨ ꯈꯪꯅꯕꯒꯤꯗꯃꯛꯇ ꯅꯨꯃꯤꯗꯥꯡ ꯋꯥꯏꯔꯝ ꯂꯧꯀꯣꯟꯗ ꯂꯥꯛꯂꯒꯦ ꯍꯥꯏꯕꯁꯦ ꯃꯍꯥꯛꯅ ꯈꯟꯈ꯭ꯔꯦ ꯃꯇꯝ ꯑꯗꯨ ꯍꯧꯈ꯭ꯔꯤ ꯅꯨꯃꯤꯗꯥꯡ ꯋꯥꯏꯔꯝꯒꯤ ꯃꯇꯝꯅꯤ ꯃꯪꯂꯦꯝꯖꯥꯎꯗꯣ ꯂꯥꯏ ꯇꯤꯟ ꯈꯨꯔꯨꯝꯕꯗ ꯆꯪꯒꯗꯕ ꯄꯣꯠꯂꯝ ꯆꯩꯔꯝ ꯄꯨꯝꯅꯃꯛ ꯑꯗꯣ ꯁꯦꯝꯕ ꯁꯥꯕ ꯄꯨꯡꯂꯣꯏ ꯂꯣꯏꯔꯤ ꯃꯪꯂꯦꯝꯖꯥꯎꯅ ꯂꯥꯏ ꯇꯤꯟ ꯈꯨꯔꯨꯝꯅꯕ ꯁꯦꯝ ꯁꯥꯕ ꯄꯨꯡꯂꯣꯏ ꯂꯣꯏꯁꯤꯜꯂꯛꯄꯗ ꯈꯨꯜꯒꯤ ꯅꯤꯄꯥ ꯃꯈꯩꯁꯨ ꯃꯥꯒꯤ ꯃꯌꯨꯝꯗ ꯂꯥꯛꯂꯤ ꯑꯗꯨꯒ ꯅꯨꯃꯤꯗꯥꯡ ꯋꯥꯏꯔꯝ ꯂꯥꯏ ꯈꯨꯔꯨꯝꯒꯅꯤ ꯍꯥꯏꯕꯗꯨ ꯑꯣꯖꯥ ꯁꯣꯏꯗ꯭ꯔꯕ꯭ꯔꯥ ꯍꯥꯏꯗꯨꯅ ꯍꯪꯅꯔꯤ ꯃꯪꯂꯦꯝꯖꯥꯎꯅ ꯁꯣꯏꯗ꯭ꯔꯦ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯄꯨꯝꯅꯃꯛꯁꯨ ꯑꯩꯅ ꯁꯤꯟꯕ ꯂꯥꯡꯕ ꯑꯌꯥꯝꯕ ꯂꯣꯏꯁꯤꯜꯂꯛꯂꯦ ꯑꯗꯨꯅ ꯅꯨꯃꯤꯗꯥꯡ ꯋꯥꯏꯔꯝ ꯑꯩꯈꯣꯏ ꯄꯨꯟꯅ ꯆꯠꯂꯒ ꯂꯥꯏ ꯈꯨꯔꯨꯝꯂꯨꯒꯗꯕꯅꯤ ꯇꯧꯕꯇꯕꯨ ꯂꯧ ꯎꯗꯕ ꯃꯁꯥꯒꯤ ꯂꯧꯆꯥ ꯂꯩꯇꯕ ꯃꯤ ꯃꯈꯩꯗꯤ ꯀꯨꯝꯕ ꯌꯥꯔꯣꯏ ꯃꯁꯥꯒꯤ ꯂꯧ ꯂꯩꯖꯕ ꯂꯧꯃꯤ ꯈꯛꯇꯅ ꯀꯨꯝꯕ ꯌꯥꯒꯅꯤ ꯑꯗꯨꯝꯅ ꯍꯥꯏꯔꯛꯄꯗ ꯂꯩꯔꯤꯕꯁꯤꯡ ꯑꯗꯨꯅ ꯑꯩꯈꯣꯏꯒꯤꯗꯤ ꯂꯣꯏꯅꯃꯛ ꯂꯩꯅꯕꯅꯤꯅ ꯑꯩꯈꯣꯏꯗꯤ ꯀꯨꯝꯕ ꯀꯔꯤꯁꯨ ꯀꯥꯏꯗ꯭ꯔꯦ ꯍꯥꯏꯔꯛꯄꯗ ꯃꯪꯂꯦꯝꯖꯥꯎꯅ ꯍꯣꯏ ꯐꯔꯦ ꯅꯈꯣꯏꯅ ꯃꯁꯛ ꯈꯪꯗꯕ ꯂꯧ ꯂꯩ ꯍꯥꯏꯕ ꯈꯪꯗꯕ ꯃꯤ ꯌꯥꯎꯔꯛꯂꯕꯗꯤ ꯅꯈꯣꯏꯅ ꯑꯩꯉꯣꯟꯗ ꯄꯥꯎ ꯄꯤꯔꯛꯀꯗꯕꯅꯤꯀꯣ ꯁꯦ ꯅꯈꯣꯏ ꯂꯥꯛꯄ ꯌꯥꯝꯅ ꯐꯔꯦ ꯄꯣꯠꯂꯝ ꯆꯩꯔꯝꯁꯤꯡ ꯑꯁꯤ ꯑꯌꯥꯝꯕꯅꯗꯤ ꯁꯨꯔꯕꯅꯤ ꯍꯧꯖꯤꯛ ꯋꯥꯠꯂꯤꯕ ꯍꯥꯏꯕꯕꯨ ꯈꯔ ꯈꯛꯇꯃꯛ ꯉꯥꯏꯔꯦ ꯃꯁꯦ ꯊꯧꯔꯥꯡ ꯇꯧꯗꯅ ꯑꯩꯈꯣꯏꯁꯨ ꯃꯇꯦꯡ ꯈꯔ ꯄꯥꯡꯉꯨ ꯑꯁꯨꯝꯅ ꯍꯥꯏꯅꯔꯗꯨꯅ ꯃꯪꯂꯦꯝꯖꯥꯎꯅ ꯂꯥꯛꯂꯤꯕꯁꯤꯡ ꯑꯗꯨꯒ ꯄꯨꯟꯅ ꯊꯕꯛ ꯏꯪꯈꯥꯡ ꯇꯧꯃꯤꯟꯅꯗꯨꯅ ꯅꯨꯃꯤꯗꯥꯡ ꯋꯥꯏꯔꯝ ꯂꯥꯏ ꯈꯨꯔꯨꯝꯕꯗ ꯆꯪꯒꯗꯕ ꯄꯣꯠꯂꯝ ꯆꯩꯔꯝꯁꯤꯡ ꯑꯗꯣ ꯄꯨꯟꯅ ꯁꯦꯝ ꯁꯥꯃꯤꯟꯅꯔꯤ ꯃꯇꯧ ꯑꯁꯨꯝꯅ ꯊꯕꯛ ꯄꯨꯝꯅꯃꯛ ꯂꯣꯏꯔꯕꯗ ꯅꯨꯃꯤꯗꯥꯡ ꯋꯥꯏꯔꯝ ꯑꯣꯏꯁꯤꯜꯂꯛꯄꯗꯒꯤ ꯃꯪꯂꯦꯝꯖꯥꯎ ꯑꯃꯗꯤ ꯃꯈꯣꯏ ꯅꯤꯄꯥ ꯃꯌꯥꯝ ꯑꯃ ꯈꯨꯜꯒꯤ ꯂꯧꯀꯣꯜꯂꯣꯝꯗ ꯂꯥꯛꯂꯤ ꯃꯈꯣꯏ ꯅꯤꯄꯥ ꯃꯌꯥꯝ ꯑꯃ ꯈꯨꯜꯒꯤ ꯂꯧꯀꯣꯜꯂꯣꯝꯗ ꯆꯠꯈꯤꯕꯗꯨ ꯃꯤ ꯄꯨꯝꯅꯃꯛꯅ ꯎꯅꯔꯤꯕꯅꯤ ꯃꯇꯨꯡ ꯏꯟꯅꯕ ꯐꯠꯇꯦ ꯍꯥꯏꯕꯗꯨꯗ ꯑꯃꯠꯇ ꯏꯟꯅꯔꯛꯇ꯭ꯔꯦ ꯑꯗꯨꯕꯨ ꯂꯥꯞꯇꯛꯅꯗꯤ ꯌꯦꯡꯅꯔꯤꯕꯅꯤ ꯃꯔꯛ ꯑꯁꯤꯗ ꯈꯣꯏꯗꯨꯝꯁꯨ ꯌꯥꯎꯁꯤꯜꯂꯛꯂꯤ ꯃꯇꯝ ꯑꯗꯨꯗ ꯈꯣꯏꯗꯨꯝꯒ ꯅꯛꯅ ꯆꯠꯃꯤꯟꯅꯕ ꯂꯧ ꯎꯕ ꯂꯩꯀꯥꯏ ꯑꯗꯨꯒꯤ ꯃꯤꯑꯣꯏ ꯑꯃꯅ ꯇꯥ ꯈꯣꯏꯗꯨꯝꯒꯤꯕꯨ ꯂꯧ ꯂꯩꯕ꯭ꯔꯅꯦ ꯃꯇꯝ ꯑꯗꯨꯗ ꯈꯣꯏꯗꯨꯝꯅ ꯂꯩꯇꯦꯗ ꯃꯌꯥꯝꯁꯤꯡ ꯂꯥꯏ ꯈꯨꯔꯨꯝꯕꯗꯨ ꯌꯦꯡꯒꯦꯗꯅ ꯂꯥꯛꯂꯤꯕꯅꯤ ꯋꯥꯐꯝ ꯑꯗꯨꯗ ꯃꯤꯑꯣꯏ ꯑꯗꯨꯅ ꯇꯥ ꯈꯣꯏꯗꯨꯝ ꯃꯁꯥꯒꯤ ꯂꯧꯆꯥ ꯂꯩꯇꯕ ꯃꯤ ꯃꯈꯩꯗꯤ ꯌꯥꯎꯕ ꯌꯥꯗꯦꯗꯅ ꯑꯣꯖꯥ ꯃꯪꯂꯦꯝꯖꯥꯎꯅ ꯑꯣꯟꯊꯣꯛꯅ ꯂꯨꯅ ꯇꯥꯛꯄꯤꯈ꯭ꯔꯕ ꯌꯥꯔꯒꯗꯤ ꯂꯩꯍꯧꯕꯅ ꯐꯒꯅꯤ ꯍꯦꯔꯥ ꯀꯩꯗꯧꯋꯦꯒꯦ ꯂꯥꯏ ꯈꯨꯔꯨꯝꯕ ꯌꯥꯎꯕꯕꯨ ꯑꯩꯒꯤ ꯂꯧ ꯂꯩꯇ꯭ꯔꯕꯁꯨ ꯅꯣꯡꯃꯗꯤ ꯁꯣꯏꯗꯅ ꯂꯩꯔꯛꯈꯤꯒꯗꯧꯕꯅꯤ ꯌꯥꯎꯕ ꯀꯩꯁꯨ ꯀꯥꯏꯗꯦꯗ ꯑꯩꯅ ꯌꯥꯔꯤ ꯉꯥꯡꯅꯕ ꯌꯥꯔꯔꯣꯏ ꯍꯥꯏꯕꯗꯨ ꯈꯪꯂ ꯃꯥꯜꯂꯤ ꯃꯤꯑꯣꯏ ꯑꯗꯨꯅ ꯃꯪꯂꯦꯝꯖꯥꯎꯒꯤ ꯃꯅꯥꯛꯇ ꯂꯥꯛꯇꯨꯅ ꯑꯩꯈꯣꯏꯒꯤ ꯃꯔꯛꯇ ꯂꯧ ꯎꯗꯕ ꯃꯁꯥꯒꯤ ꯂꯧꯆꯥ ꯂꯩꯇꯕ ꯈꯣꯏꯗꯨꯝꯁꯨ ꯌꯥꯎꯔꯛꯂꯦ ꯍꯥꯏꯗꯨꯅ ꯍꯥꯏꯔꯨꯕꯗ ꯃꯌꯥꯝꯁꯨ ꯃꯊꯪ ꯈꯣꯏꯗꯨꯝꯗ ꯌꯦꯡꯂꯛꯏ ꯑꯗꯨꯒ ꯈꯣꯏꯗꯨꯝꯗ ꯂꯩꯍꯧꯅꯕ ꯍꯥꯏꯔꯤ ꯈꯣꯏꯗꯨꯝ ꯌꯥꯕ ꯀꯧꯕ ꯂꯩꯇꯦ ꯃꯇꯝ ꯑꯗꯨꯗ ꯃꯪꯂꯦꯝꯖꯥꯎꯅ ꯈꯣꯏꯗꯨꯝ ꯑꯩ ꯋꯥ ꯍꯥꯏꯒꯦꯁꯦ ꯅꯪꯁꯨ ꯃꯐꯝ ꯑꯁꯤꯗ ꯂꯧꯆꯥ ꯂꯩꯔꯝꯂꯕꯗꯤ ꯂꯥꯏ ꯈꯨꯔꯨꯝꯕꯁꯤ ꯌꯥꯎꯕ ꯌꯥꯕꯅꯤ ꯑꯗꯨꯕꯨ ꯅꯍꯥꯛꯀꯤ ꯂꯧꯆꯥ ꯂꯩꯇꯕꯅꯤꯅ ꯂꯥꯏ ꯈꯨꯔꯨꯝꯕꯁꯤꯃꯗꯤ ꯌꯥꯎꯕ ꯌꯥꯔꯔꯣꯏ ꯃꯁꯥꯒꯤ ꯂꯧꯆꯥ ꯂꯩꯕ ꯈꯛꯇꯅ ꯂꯥꯏ ꯈꯨꯔꯨꯝꯕꯁꯤ ꯌꯥꯎꯕ ꯌꯥꯒꯗꯕꯅꯤ ꯑꯗꯨꯅꯅꯤ ꯃꯌꯥꯝꯁꯨ ꯂꯣꯏꯅꯃꯛ ꯂꯩꯅꯍꯧꯔꯤꯁꯤ ꯃꯁꯤ ꯑꯩꯅꯁꯨ ꯍꯥꯟꯅ ꯃꯃꯥꯡꯊꯛꯇ ꯍꯥꯏꯈ꯭ꯔꯕꯅꯤ ꯑꯗꯨꯅ ꯅꯍꯥꯛ ꯂꯩꯍꯧꯅꯕ ꯇꯧꯔꯣꯀꯣ ꯈꯣꯏꯗꯨꯝꯗꯣ ꯃꯌꯥꯝ ꯃꯃꯥꯡꯗꯨꯗ ꯏꯀꯥꯏꯕꯁꯨ ꯅꯪꯂꯤ ꯁꯥꯎꯁꯨ ꯁꯥꯎꯅꯤꯡꯂꯤ ꯃꯥꯅ ꯌꯦꯡꯅꯤꯡꯕ ꯀꯩꯗꯧꯔꯤꯕꯅꯣ ꯍꯥꯏꯕꯗꯣ ꯈꯪꯅꯤꯡꯕꯗꯣ ꯈꯪꯕꯁꯨ ꯐꯪꯂꯔꯣꯏ ꯍꯥꯏꯗꯨꯅ ꯈꯣꯏꯔꯥꯡ ꯈꯣꯏꯁꯥꯎꯅꯔꯤ ꯈꯣꯏꯗꯨꯝꯅ ꯃꯪꯂꯦꯝꯖꯥꯎꯗ ꯑꯣꯟꯁꯤꯜꯂꯛꯇꯨꯅ ꯍꯣꯏ ꯑꯩꯕꯨꯗꯤ ꯂꯩꯍꯧꯔꯒꯦ ꯑꯗꯨꯒ ꯇꯧꯒꯗꯧꯔꯤꯕ ꯊꯕꯛ ꯑꯗꯨ ꯀꯔꯤꯅꯣ ꯍꯥꯏꯕꯗꯨꯃꯗꯤ ꯑꯩꯁꯨ ꯈꯪꯗꯅ ꯑꯗꯨꯝ ꯇꯧꯔꯨꯕꯒꯤ ꯋꯥꯅꯤ ꯂꯩꯀꯥꯏ ꯑꯁꯤꯒꯤ ꯐꯅꯕ ꯇꯧꯔꯨꯕ꯭ꯔꯥ ꯍꯥꯏꯕꯕꯨ ꯆꯣꯞꯄ ꯅꯪꯉꯦꯅꯁꯦ ꯑꯗꯨꯝꯅ ꯍꯥꯏꯔꯝꯂꯒ ꯈꯣꯏꯗꯨꯝ ꯃꯅꯤꯡ ꯍꯟꯗꯨꯅ ꯂꯩꯍꯧꯔꯤ ꯃꯪꯂꯦꯝꯖꯥꯎ ꯈꯣꯏꯗꯨꯝꯗ ꯍꯥꯏꯐꯦꯠ ꯌꯦꯡꯂꯝꯃꯤ ꯈꯣꯏꯗꯨꯝꯁꯨ ꯃꯪꯂꯦꯝꯖꯥꯎꯗ ꯌꯦꯡꯂꯒ ꯂꯩꯔꯝꯂꯤ ꯃꯗꯨꯒꯤ ꯃꯇꯨꯡ ꯃꯪꯂꯦꯝꯖꯥꯎ ꯃꯌꯥꯝ ꯑꯗꯨꯒ ꯂꯣꯏꯅꯅ ꯈꯨꯜꯒꯤ ꯂꯧꯀꯣꯜ ꯌꯧꯈ꯭ꯔꯤ ꯃꯇꯝ ꯑꯗꯨꯗ ꯈꯣꯏꯗꯨꯝꯅ ꯉꯁꯤꯗꯒꯤ ꯊꯕꯛ ꯍꯧꯔꯒꯦ ꯃꯤ ꯑꯁꯨꯛ ꯎꯁꯤꯠꯇꯕ ꯍꯥꯏꯗꯨꯅ ꯃꯍꯥꯛ ꯌꯥꯝꯅ ꯁꯥꯎꯅ ꯃꯌꯨꯝꯂꯣꯝꯗ ꯍꯟꯈꯤ ꯃꯁꯤꯒꯤ ꯃꯇꯨꯡ ꯃꯪꯂꯦꯝꯖꯥꯎ ꯑꯃꯗꯤ ꯈꯨꯜꯒꯤ ꯂꯧꯀꯣꯜ ꯑꯗꯨꯕꯨ ꯃꯄꯨ ꯑꯣꯏꯔꯤꯕꯁꯤꯡ ꯑꯗꯨꯒ ꯄꯨꯟꯅ ꯅꯨꯃꯤꯗꯥꯡ ꯋꯥꯏꯔꯝꯗꯣ ꯂꯥꯏꯇꯤꯟ ꯀꯌꯥ ꯈꯨꯔꯨꯝꯗꯨꯅ ꯂꯥꯏ ꯈꯨꯔꯨꯝ ꯊꯣꯛꯂꯤ ꯑꯁꯨꯝꯅ ꯂꯥꯏ ꯈꯨꯔꯨꯝ ꯊꯣꯛꯂꯕ ꯃꯇꯨꯡꯗ ꯌꯨꯝꯗ ꯂꯣꯏꯅꯃꯛ ꯍꯟꯅꯔꯛꯂꯤ ꯍꯌꯦꯡ ꯅꯣꯡ ꯉꯥꯟꯕꯒꯗꯤ ꯂꯩꯃꯥꯏ ꯑꯁꯦ ꯍꯣꯝ ꯂꯥꯎꯔꯅꯤ ꯃꯍꯧꯁꯥ ꯂꯩꯃꯥꯏ ꯑꯗꯣ ꯑꯣꯏꯔꯒꯅꯤ ꯍꯥꯏꯗꯨꯅ ꯃꯌꯥꯝꯁꯤꯡ ꯑꯗꯨꯗ ꯈꯪꯍꯟꯈ꯭ꯔꯤ ꯃꯌꯥꯝ ꯄꯨꯝꯅꯃꯛ ꯃꯌꯨꯝꯗ ꯍꯜꯂꯛꯇꯨꯅ ꯂꯥꯏꯇꯤꯟ ꯈꯨꯔꯨꯝꯂꯨꯔꯕ ꯃꯇꯨꯡꯗ ꯆꯥꯛ ꯏꯁꯤꯡ ꯆꯥꯅꯗꯨꯅ ꯅꯨꯡꯉꯥꯏꯅ ꯇꯨꯝꯅꯈ꯭ꯔꯤ ꯅꯨꯃꯤꯠ ꯑꯗꯨꯒꯤ ꯑꯍꯤꯡꯅꯤ ꯅꯣꯡꯌꯥꯏ ꯆꯕꯨꯛ ꯑꯗꯨꯗ ꯈꯣꯏꯗꯨꯝꯗꯣ ꯐꯔꯞ ꯃꯄꯥꯜꯗ ꯊꯣꯔꯛꯂꯤ
ꯑꯗꯨꯗꯨꯒ ꯁꯨꯃꯥꯡ ꯑꯀꯣꯏꯕꯗꯨꯗ ꯀꯣꯏꯅ ꯆꯠꯂꯒ ꯀꯔꯤꯒꯨꯝꯕ ꯃꯍꯩ ꯑꯃ ꯌꯥꯝꯅ ꯀꯟꯅ ꯁꯣꯜꯂꯤ꯫ ꯃꯍꯥꯛꯅ ꯑꯗꯨꯝꯅ ꯃꯨꯔꯨꯝ ꯁꯣꯜꯂꯒ ꯑꯁꯨꯝ ꯑꯣꯏꯔꯣꯝꯗ ꯂꯩꯗꯨꯅ ꯂꯩꯋꯥ ꯁꯣꯟꯗꯨꯅ ꯁꯨꯃꯥꯡ ꯑꯗꯨꯒꯤ ꯑꯀꯣꯏꯕꯗ ꯆꯠꯄꯗ ꯃꯍꯥꯛꯀꯤ ꯃꯀꯣꯛ ꯃꯊꯛꯇ ꯉꯪꯗꯨꯅ ꯄꯥꯏꯔꯤꯕ ꯂꯩꯆꯤꯜꯁꯤꯡ ꯑꯗꯣ ꯎꯔꯨ ꯑꯁꯨꯝ ꯇꯥꯁꯤꯜꯂꯛꯇꯨꯅ ꯏꯔꯩ ꯑꯃꯒꯨꯝꯅ ꯁꯦꯝꯂꯛꯂꯤ꯫ ꯃꯇꯝ ꯑꯗꯨꯗ ꯃꯥꯡꯂꯦꯝꯖꯥꯎꯁꯨ ꯆꯤꯡꯅꯕ ꯈꯔ ꯂꯩꯕꯗꯒꯤ ꯃꯄꯥꯜꯗ ꯊꯣꯛꯂꯛꯇꯨꯅ ꯑꯀꯣꯏꯕꯗꯣ ꯀꯣꯏꯂꯩ ꯂꯩꯗꯨꯅ ꯌꯦꯡꯂꯛꯄꯗ ꯑꯊꯥꯞꯄꯗ ꯅꯣꯡꯊꯛꯇ ꯂꯩꯆꯤꯟ ꯅꯣꯡꯐꯥꯏ ꯅꯣꯡꯃꯄꯩ ꯀꯌꯥ ꯎꯔꯨ ꯎꯪꯁꯤꯜꯂꯒ ꯂꯩꯕꯗꯧꯅ ꯆꯀꯔ ꯎꯪꯁꯤꯜꯂꯒ ꯂꯩꯔꯤꯕ ꯃꯌꯥꯝ ꯑꯗꯣ ꯃꯥꯡꯂꯦꯝꯖꯥꯎꯁꯨ ꯎꯔꯤ꯫ ꯃꯗꯨ ꯎꯕꯗ ꯃꯥꯡꯂꯦꯝꯖꯥꯎꯅ ꯀꯔꯤꯒꯨꯝꯕ ꯑꯃꯗꯤ ꯇꯧꯔꯛꯀꯗꯧꯔꯤꯗꯔꯥ, ꯃꯁꯤ ꯀꯔꯝꯕ ꯁꯨꯃꯥꯡꯗꯅꯣ ꯍꯥꯏꯕꯗꯨ ꯌꯦꯡꯂꯨꯈꯤꯒꯦ꯫ ꯑꯗꯨꯝꯅ ꯃꯥꯡꯂꯦꯝꯖꯥꯎꯅ ꯀꯔꯝꯕ ꯁꯨꯃꯥꯡꯅꯣ ꯍꯥꯏꯕꯗꯣ ꯈꯪꯗꯣꯛꯂꯒꯦ ꯍꯥꯏꯗꯨꯅ ꯆꯠꯀꯦ ꯍꯦꯛ ꯇꯧꯕꯒ ꯍꯧꯖꯤꯛ ꯆꯀꯔ ꯎꯪꯁꯤꯜꯂꯝꯕꯁꯤꯡ ꯑꯗꯣ ꯂꯣꯏꯅꯃꯛ ꯃꯥꯡꯈ꯭ꯔꯤ, ꯄꯨꯡꯆꯥꯏ ꯆꯈꯥꯏꯈ꯭ꯔꯤ, ꯊꯥꯕꯜꯅ ꯄꯨꯡꯉꯧꯈ꯭ꯔꯤ꯫ ꯃꯥꯡꯂꯦꯝꯖꯥꯎ ꯍꯦꯛ ꯅꯪꯍꯧꯗꯦꯗ ꯍꯥꯏꯗꯨꯅ ꯇꯛꯁꯤ ꯁꯣꯟꯗꯨꯅ ꯉꯥꯏꯍꯥꯛ ꯂꯩꯔꯝꯂꯒ ꯏꯃꯨꯡꯗ ꯑꯗꯨꯃꯛ ꯆꯪꯈ꯭ꯔꯤ꯫ ꯃꯊꯪꯒꯤ ꯅꯣꯡꯉꯥꯜꯂꯤ꯫ ꯑꯌꯨꯛ ꯑꯉꯟꯕꯗꯨꯗ ꯈꯨꯟꯖꯥ ꯄꯨꯝꯅꯃꯛ ꯂꯧꯕꯨꯛꯇ ꯂꯣꯏꯅꯃꯛ ꯂꯥꯛꯂꯤ꯫ ꯃꯥꯡꯂꯦꯝꯖꯥꯎꯁꯨ ꯃꯍꯥꯛꯅ ꯂꯥꯏ ꯈꯨꯔꯨꯝꯈꯤꯕꯗꯣ ꯀꯥꯟꯅꯕ꯭ꯔꯥ ꯌꯦꯡꯒꯦ ꯈꯜꯂꯗꯨꯅ ꯃꯍꯥꯛꯁꯨ ꯈꯨꯜꯒꯤ ꯂꯧꯀꯣꯜꯂꯣꯝꯗ ꯂꯥꯛꯂꯤ꯫ ꯃꯌꯥꯝ ꯄꯨꯝꯅꯃꯛ ꯑꯗꯣ ꯂꯩꯃꯥꯏ ꯇꯧꯈꯥꯏꯗꯨꯅ ꯊꯕꯛ ꯁꯨꯔꯒ ꯂꯩꯔꯝꯕꯗꯨ ꯎꯕꯗ ꯃꯥꯡꯂꯦꯝꯖꯥꯎꯁꯨ ꯍꯔꯥꯎꯖꯔꯤ꯫ ꯃꯇꯝ ꯑꯗꯨꯗ ꯃꯌꯥꯝꯅ ꯃꯥꯡꯂꯦꯝꯖꯥꯎꯕꯨ ꯌꯥꯝꯅ ꯊꯥꯒꯠꯈꯤ꯫ ꯃꯗꯨꯒꯤ ꯃꯇꯨꯡ ꯃꯈꯣꯏ ꯃꯌꯥꯝꯅ ꯊꯕꯛ ꯁꯨꯗꯨꯅ ꯂꯩꯔꯤꯉꯩ ꯃꯈꯣꯏ ꯅꯤꯄꯥ ꯈꯔ ꯆꯦꯟꯊꯔꯛꯇꯨꯅ ꯑꯉꯛꯄ ꯄꯥꯎ ꯑꯃ ꯃꯥꯡꯂꯦꯝꯖꯥꯎ ꯑꯃꯗꯤ ꯈꯨꯜꯒꯤ ꯊꯕꯛ ꯁꯨꯔꯤꯕꯁꯤꯡ ꯑꯗꯨꯗ ꯇꯝꯅꯔꯤ꯫ ꯋꯥꯐꯝ ꯑꯗꯨ ꯇꯥꯕꯗ ꯃꯥꯡꯂꯦꯝꯖꯥꯎ ꯌꯥꯎꯅ ꯈꯨꯜꯒꯤ ꯃꯤꯌꯥꯝ ꯄꯨꯝꯅꯃꯛ ꯄꯨꯗ꯭ꯔꯨꯡ ꯆꯦꯟꯈꯠꯅꯔꯛꯂꯤ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁ꯭ꯋꯥꯏꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅꯃꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫